ꯁꯦ, ꯑꯩꯉꯣꯟꯗ ꯄꯤꯗ꯭ꯔꯕ? ꯅꯉꯣꯟꯗ ꯄꯤꯒꯦ꯫ Oh my God! Wow! ꯅꯈꯇꯦꯡ ꯅꯠꯇꯦ, ꯑꯩꯈꯣꯏ ꯁꯤꯗꯅ ꯕꯤꯈꯥꯅꯤ ꯚꯥꯏ꯫ ꯌꯥꯎꯁꯪ ꯃꯩ ꯊꯥꯕ ꯆꯠꯂꯨꯈꯤꯒꯦ꯫ ꯃꯝꯃꯦ꯫ ꯃꯩ ꯂꯥꯝꯕꯒ ꯐꯪꯗꯦ ꯑꯁꯦꯡꯕ꯫ ꯑꯗꯨꯝ ꯐꯖꯩꯅꯦ꯫ ꯍꯔꯤ ꯕꯣꯂꯥ! ꯖꯩ ꯍꯔꯤ! ꯏꯁꯩ ꯂꯥꯎ꯫ Hello everyone, ꯑꯗꯣ ꯑꯩꯒꯤ ꯅꯦꯛꯁ ꯚꯤꯗꯤꯑꯣ ꯂꯥꯛꯆꯔꯦ ꯃꯌꯥꯝ꯫ ꯉꯁꯤꯅ ꯑꯩꯈꯣꯏ ꯌꯥꯎꯁꯪ ꯕꯤꯈꯥꯅꯤ ꯕꯤꯟꯅꯔꯨꯗꯣꯏꯅꯤ ꯏꯃꯥꯟꯅꯕꯤꯁꯤꯡ ꯈꯔꯒ ꯀꯣ꯫ ꯑꯗꯣ ꯍꯧꯖꯤꯛ ꯆꯠꯂꯁꯤ ꯃꯌꯥꯝ, ꯀꯃꯥꯏ ꯀꯃꯥꯏꯅ ꯇꯧꯕ ꯈꯣꯠꯄꯁꯨ ꯌꯦꯡꯉꯨꯔꯁꯤ꯫ ꯑꯩꯈꯣꯏꯁꯦ, ꯑꯩ ꯊꯣꯛꯂꯛꯑꯦ, ꯃꯣꯏ ꯈꯔ ꯑꯥꯗ ꯂꯩꯔꯦ꯫ ꯑꯩꯈꯣꯏ ꯆꯠꯇꯣꯔꯦ ꯃꯌꯥꯝ꯫ ꯑꯩꯈꯣꯏ ꯅꯈꯨꯇꯦꯡ ꯅꯤꯕ ꯆꯠꯇꯣꯔꯦ꯫ ꯅꯠꯇꯦ, ꯑꯩꯈꯣꯏ ꯁꯤꯗꯅ ꯕꯤꯈꯥꯅꯤ ꯚꯥꯏ꯫ ꯀꯩꯅꯣꯔꯣ, ꯌꯨꯇꯨꯕꯀꯤꯔꯣ? ꯍꯣꯏ, ꯀꯩ ꯍꯥꯏꯅꯤꯡꯉꯤ? ꯑꯩꯈꯣꯏ ꯍꯧꯖꯤꯛ ꯕꯤꯈꯥ ꯅꯤꯕ ꯆꯠꯆꯔꯦ꯫ 2024꯫ ꯃꯤ ꯈꯪꯗꯕꯩ ꯇꯥꯏꯞꯇꯒ꯫ 24ꯒꯤ ꯌꯥꯎꯁꯪ ꯕꯤꯈꯥ ꯅꯤꯖꯕ ꯑꯗꯣ ꯀꯃꯥꯏ ꯀꯃꯥꯏꯅ ꯇꯧꯕ ꯈꯣꯠꯄꯁꯨ ꯃꯌꯥꯝ ꯑꯗꯨꯝ ꯌꯦꯡꯃꯤꯟꯅꯁꯤ ꯀꯣ꯫ ꯑꯗꯣ ꯑꯩꯈꯣꯏ ꯂꯦꯡꯒꯥ ꯉꯥꯛꯇꯅꯦꯕ ꯍꯧꯖꯤꯛ ꯅꯤꯗꯣꯏꯁꯦ꯫ ꯍꯧꯖꯤꯛ ꯑꯩꯈꯣꯏ ꯌꯨꯝꯗꯒꯤ, ꯁꯣꯔꯣꯛꯇꯒꯤ ꯈꯨꯜꯂꯛ ꯀꯥꯈꯠꯂꯦ꯫ ꯃꯣꯏ ꯈꯔ ꯂꯩꯔꯝꯃꯅꯤ ꯈꯨꯜꯂꯛꯇ꯫ ꯑꯗꯣ ꯍꯧꯖꯤꯛ ꯑꯩꯈꯣꯏ ꯆꯠꯂꯤ꯫ ꯌꯥꯝ ꯋꯥꯏ, ꯀꯩꯒꯤꯅꯣ ꯈꯪꯗꯦ ꯉꯥꯡꯉꯤꯁꯦ꯫ ꯑꯩꯈꯣꯏ ꯆꯠꯆꯔꯦ ꯍꯧꯖꯤꯛ ꯕꯤꯈꯥ ꯅꯤꯖꯕ꯫ ꯕꯦꯕꯤ, ꯌꯦꯡꯉꯣ꯫ ꯍꯦꯟꯃꯟꯗ꯭ꯔꯣ? ꯏꯀꯥꯏ, ꯏꯀꯥꯏ ꯍꯥꯏꯅꯦ꯫ ꯑꯁ, ꯀꯃꯥꯏꯅ ꯇꯧꯗꯣꯏꯅꯣ? ꯖꯩ ꯍꯣꯔꯤ꯫ ꯈꯨꯂꯁꯥꯕꯤ ꯃꯌꯥꯝ꯫ ꯁꯦ, ꯑꯩꯉꯣꯟꯗ ꯄꯤꯗ꯭ꯔꯕ? ꯅꯉꯣꯟꯗ꯫ Oh my God! Wow! ꯅꯪ ꯅꯤꯗ꯭ꯔꯣ? ꯗꯨ, ꯗꯨ, ꯗꯨ꯫ ꯈꯪꯉꯨꯗꯅ꯫ ꯑꯣꯅꯦ, ꯏꯁꯤꯡ ꯂꯥꯛꯍꯟꯕꯤꯔꯣ꯫ ꯑꯩꯈꯣꯏ ꯍꯧꯖꯤꯛ ꯑꯩꯈꯣꯏ ꯁꯣꯔꯣꯛꯇ ꯀꯥꯈꯠꯂꯛꯑꯦ꯫ ꯃꯌꯥꯝ ꯅꯨꯡꯁꯤꯠ ꯌꯥꯝ ꯁꯤꯠꯂꯦ꯫ ꯑꯩꯈꯣꯏ ꯅꯤꯕ ꯂꯣꯏꯔꯣꯏꯗꯣꯔꯤꯔꯥ ꯀꯩꯝ ꯇꯧꯗꯣꯔꯦ꯫ ꯁꯣꯝꯗ ꯑꯩꯈꯣꯏ ꯁꯣꯔꯣꯛ ꯂꯥꯜꯂ ꯅꯤꯔ ꯇꯧꯅꯔꯤ꯫ ꯕꯦꯕꯤ, ꯕꯦꯕꯤ, ꯂꯥꯛꯑꯣ꯫ ꯃꯣꯏ ꯂꯝꯕꯤ ꯂꯩꯇꯔꯦ꯫ ꯅꯨꯡꯉꯥꯏꯕ꯭ꯔꯥ ꯉꯁꯤ? ꯀꯃꯥꯏꯅ ꯇꯧꯒꯦ? ꯅꯨꯡꯉꯥꯏꯌꯦ, ꯌꯥꯝ ꯅꯨꯡꯉꯥꯏ꯫ ꯅꯨꯡꯉꯥꯏꯕ꯭ꯔꯥ? ꯑꯄꯥꯕ ꯃꯤ ꯅꯣꯏꯊꯣꯔꯛꯑꯦ꯫ ꯍꯧꯖꯤꯛ ꯑꯩꯈꯣꯏ ꯁꯣꯔꯣꯛ ꯀꯥꯈꯠꯂꯛꯇꯅ ꯃꯌꯥꯏ ꯌꯧꯔꯛꯑꯦꯕ꯫ ꯑꯗꯣ ꯄꯩꯁꯥꯁꯦ ꯍꯧꯖꯤꯛ ꯃꯁꯤꯡ ꯊꯤꯔꯤ꯫ ꯑꯩꯈꯣꯏ ꯍꯧꯖꯤꯛ ꯅꯥꯀꯊꯦꯡ ꯍꯥꯏꯕ꯭ꯔꯥ, ꯑꯗꯨ ꯅꯤꯔꯨꯅ ꯍꯜꯂꯛꯇꯅ ꯍꯧꯖꯤꯛ ꯄꯩꯁꯥꯁꯦ ꯃꯁꯤꯡ ꯊꯤꯔꯤ, ꯀꯌꯥ ꯑꯣꯏꯕꯅꯣ ꯍꯥꯏꯅ꯫ ꯑꯗꯣ ꯑꯩꯈꯣꯏ ꯏꯃꯥꯟꯅꯕꯤ ꯃꯌꯥꯝꯁꯦ ꯑꯩꯈꯣꯏ ꯕꯟꯗ꯭ꯔꯥ ꯆꯥꯃꯤꯟꯅꯗꯣꯏꯅꯤ, ꯃꯊꯦꯜ ꯃꯀꯣꯏ ꯀꯌꯥꯝ ꯇꯧꯔꯒꯀꯣ꯫ ꯑꯗꯣ ꯃꯌꯥꯝꯅ ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯑꯗꯣ ꯑꯩꯒꯤ ꯚꯤꯗꯤꯑꯣꯁꯦ ꯌꯥꯝ ꯇꯦꯜꯂꯦꯕꯀꯣ, ꯇꯦꯟꯇꯛꯅ ꯅꯨꯡꯉꯥꯏꯕꯗꯣ ꯑꯣꯏꯗꯣꯏꯅꯦ꯫ ꯌꯦꯡꯕꯤꯌꯨ ꯃꯌꯥꯝꯁꯨ꯫ ꯕꯥꯏ ꯕꯥꯏ ꯉꯁꯤꯒꯤ ꯑꯣꯏꯅꯗꯤ꯫